ꯑꯗꯨꯅꯤ ꯃꯌꯥꯝ, ꯑꯩꯈꯣꯏꯅ ꯌꯨꯝꯂꯥꯏꯗ ꯀꯔꯤ ꯀꯠꯄ ꯌꯥꯏ ꯌꯥꯗꯦ ꯍꯥꯏꯕꯒꯤ ꯃꯇꯥꯡꯗꯁꯨ ꯃꯌꯥꯝ ꯈꯖꯤꯛ ꯍꯥꯏꯖꯔꯝꯒꯦ꯫ ꯑꯩꯈꯣꯏ ꯌꯨꯝꯂꯥꯏꯗ ꯀꯠꯄ ꯍꯜꯂꯣ ꯏꯆꯤꯜ ꯏꯅꯥꯎ ꯃꯌꯥꯝ, ꯃꯌꯥꯝꯕꯨ ꯑꯃꯨꯛꯀꯁꯨ ꯍꯟꯅ ꯈꯨꯔꯨꯝꯖꯔꯤ꯫ ꯑꯗꯣ ꯃꯌꯥꯝ, ꯉꯁꯤꯗꯤ ꯑꯩꯗꯤ ꯃꯌꯥꯝꯒꯤꯁꯨ ꯌꯥꯝꯅ ꯀꯥꯟꯅꯔꯕ ꯇꯣꯄꯤꯛ ꯈꯔ ꯄꯨꯔꯒ ꯂꯥꯛꯆꯔꯤ꯫ ꯑꯗꯣ ꯉꯁꯤ ꯑꯩꯒꯤ ꯇꯣꯄꯤꯛꯁꯦ ꯃꯌꯥꯝ ꯑꯅꯤ ꯊꯣꯛꯀꯅꯦꯕꯀꯣ꯫ ꯑꯗꯣ ꯇꯣꯄꯤꯛꯁꯦ ꯀꯔꯤ ꯀꯔꯤꯅꯣ ꯍꯥꯏꯕꯗ, ꯑꯩꯈꯣꯏꯒꯤ ꯅꯨꯄꯤ ꯑꯃꯗ ꯈꯪꯗ ꯍꯩꯇ ꯌꯥꯗ꯭ꯔꯕ ꯃꯊꯧ ꯑꯃꯅꯦꯕꯀꯣ, ꯃꯊꯧ ꯑꯃꯅꯦ ꯍꯥꯏꯖꯅꯤꯡꯉꯤ꯫ ꯑꯗꯣ ꯃꯊꯧꯁꯦ ꯀꯔꯤ ꯀꯔꯤꯅꯣ ꯍꯥꯏꯕ ꯃꯇꯝꯗꯀꯣ, ꯑꯩꯈꯣꯏꯅ ꯃꯧ ꯑꯃ ꯑꯣꯏꯔꯒ, ꯍꯥꯏꯕꯗꯤ ꯃꯧ ꯑꯣꯏꯒꯦꯔꯥ ꯂꯩꯁꯥꯕꯤ ꯑꯣꯏꯒꯦꯔꯥ, ꯃꯁꯦ ꯈꯪꯗꯕ ꯍꯩꯇꯕ ꯌꯥꯗ꯭ꯔꯕꯅꯤ꯫ ꯑꯗꯣ ꯍꯧꯖꯤꯛꯀꯥꯟꯒꯤ ꯃꯤ ꯑꯌꯥꯝꯕ, ꯅꯨꯄꯤ ꯑꯌꯥꯝꯕꯗꯤ ꯂꯣꯏ ꯈꯪꯉꯝꯕꯁꯨ ꯌꯥꯏꯀꯣ ꯑꯩꯒꯤ ꯇꯣꯄꯤꯛꯁꯦ꯫ ꯑꯗꯣ ꯈꯪꯗꯕꯁꯨ ꯀꯌꯥ ꯌꯥꯎꯋꯦ꯫ ꯀꯩꯒꯤꯅꯣ ꯍꯥꯏꯗꯤ ꯑꯩꯈꯣꯏꯅ ꯃꯄꯥꯟꯗ ꯊꯕꯛ ꯁꯨꯝ ꯇꯧꯅ ꯂꯩꯈꯤꯕꯗꯒꯤ ꯈ꯭ꯋꯥ ꯀꯨꯏꯅ, ꯍꯥꯏꯕꯗꯤꯀꯣ, ꯑꯩꯈꯣꯏꯒꯤ ꯂꯥꯏ ꯊꯥꯃꯩꯕꯨꯗꯤ ꯊꯥꯜꯂꯁꯨ ꯑꯩꯈꯣꯏꯒꯤ ꯂꯩꯗꯅꯀꯣ, ꯅꯨꯃꯤꯠꯇ ꯏꯁꯤꯡ ꯀꯠꯄ ꯈꯣꯠꯄꯁꯦ ꯀꯌꯥ, ꯍꯥꯏꯗꯤ ꯅꯨꯄꯤꯁꯤꯡꯁꯤꯅ ꯍꯣꯁꯇꯦꯜꯒꯨꯝꯕꯗ ꯀꯩꯀꯩ ꯂꯩꯔꯗꯤ ꯇꯧꯗꯦꯗꯅꯀꯣ꯫ ꯑꯩꯈꯣꯏꯒꯤ ꯁꯨꯝ ꯙꯨꯞꯄꯨꯗꯤ ꯊꯥꯕ, ꯁꯨꯝ ꯑꯒꯔꯕꯇꯤꯒꯨꯝꯕ ꯀꯩꯀꯥꯗꯤ ꯁꯨꯝ ꯊꯥꯕꯀꯣ꯫ ꯑꯗꯨ ꯅꯠꯇꯕꯗ ꯑꯩꯈꯣꯏꯒꯤ ꯏꯁꯤꯡ, ꯍꯩ ꯂꯩ ꯀꯩꯀꯩ ꯀꯠꯄ ꯈꯣꯠꯄꯁꯦ, ꯑꯁꯤꯒꯨꯝꯕꯁꯤꯗꯤ ꯑꯩꯈꯣꯏꯒꯤ ꯈꯨꯜꯂꯛꯇꯅ ꯑꯌꯥꯝꯕ ꯇꯧꯅꯩꯗꯅ ꯃꯌꯥꯝꯀꯣ꯫ ꯇꯥꯎꯟꯗꯗꯤ ꯇꯧꯔꯁꯨ ꯈꯔ ꯋꯥꯠꯂꯤꯗꯅꯀꯣ꯫ ꯑꯁꯤꯗꯨꯅ ꯇꯧꯗꯕ ꯊꯥꯗꯣꯔꯛꯄꯒꯤ ꯃꯔꯝ ꯑꯣꯏꯗꯨꯅ ꯑꯩꯈꯣꯏꯁꯦ ꯃꯌꯥꯝ ꯀꯥꯎꯊꯣꯔꯛꯄꯁꯨ ꯃꯌꯥꯝ ꯌꯥꯎꯋꯤꯗꯅꯀꯣ꯫ ꯀꯥꯎꯊꯣꯛꯄꯗꯣ ꯑꯗꯣ ꯑꯃꯨꯛ ꯑꯃꯨꯛ ꯀꯟꯐ꯭ꯌꯨꯁ ꯆꯠꯂꯤꯗꯅꯀꯣ, ꯑꯁꯤ ꯀꯔꯤꯅꯣ, ꯀꯃꯥꯏꯅ ꯇꯧꯕꯅꯣ ꯍꯥꯏꯅ ꯀꯥꯎꯊꯣꯔꯛꯑꯦ꯫ ꯑꯩꯈꯣꯏꯕꯨ ꯑꯃꯨꯛ ꯑꯃꯨꯛ ꯀꯥꯎꯊꯣꯔꯛꯑꯦ꯫ ꯑꯗꯨꯕꯨ ꯍꯧꯖꯤꯛꯄꯨꯗꯤ ꯑꯩꯈꯣꯏꯁꯨ ꯇꯧꯖꯔꯦ, ꯍꯥꯏꯕꯗꯤ ꯁꯤꯒ ꯂꯩꯕꯗꯒꯤꯀꯣ꯫ ꯑꯗꯣ ꯑꯃꯨꯛ ꯑꯃꯨꯛ ꯑꯩꯈꯣꯏꯁꯨ ꯍꯥꯟꯅ ꯂꯩꯁꯥꯕꯤ ꯑꯣꯏꯔꯤꯉꯩꯗ, ꯍꯥꯏꯗꯤ ꯃꯄꯥꯟꯗ ꯈꯔ ꯀꯨꯏꯅ ꯂꯩꯔꯨꯕ ꯈꯣꯠꯂꯨꯕꯗꯒꯤ, ꯈꯔ ꯀꯨꯏꯅ ꯊꯥꯗꯣꯔꯛꯄꯗꯒꯤ ꯀꯟꯐ꯭ꯌꯨꯁ ꯆꯠꯄ ꯃꯌꯥꯝ ꯌꯥꯎꯋꯦ꯫ ꯑꯗꯣ ꯃꯧ ꯑꯃ ꯑꯣꯏꯅ ꯃꯗꯨꯁꯤꯡꯗꯣ ꯈꯪꯗ ꯍꯩꯇꯕ ꯌꯥꯗꯕ ꯋꯥꯐꯝꯅꯦꯕꯀꯣ, ꯃꯔꯨ ꯑꯣꯏꯕ ꯄꯣꯠꯂꯝ ꯀꯌꯥꯅꯦꯕꯀꯣ꯫ ꯑꯗꯣ ꯃꯌꯥꯝ ꯍꯥꯏꯖꯅꯤꯡꯕꯗꯤꯀꯣ, ꯑꯩꯈꯣꯏꯅ ꯀꯔꯤ, ꯑꯩꯈꯣꯏꯅ ꯅꯨꯃꯤꯠꯇꯅꯦ ꯈꯪꯕ꯭ꯔꯥ, ꯏꯁꯤꯡ, ꯂꯩ, ꯍꯩ ꯂꯩ, ꯙꯨꯞ ꯀꯩꯀꯥ ꯀꯠꯄꯁꯦ ꯑꯩꯈꯣꯏꯒꯤ ꯌꯦꯠ ꯊꯪꯕ, ꯑꯣꯏ ꯊꯪꯕ ꯍꯥꯏꯅ ꯂꯩꯗꯅꯀꯣ꯫ ꯑꯩꯈꯣꯏ ꯃꯌꯥꯝꯅ ꯅꯨꯃꯤꯠꯇ ꯏꯁꯤꯡ ꯀꯠꯄ ꯈꯣꯠꯄꯁꯦ ꯑꯩꯈꯣꯏꯒꯤ ꯑꯣꯏꯗ ꯀꯠꯆꯩꯀꯣ꯫ ꯑꯗꯨꯗꯒꯤꯗꯤ ꯑꯗꯨꯗꯒꯤ ꯃꯩ ꯀꯠꯄꯁꯦ, ꯑꯁꯤꯁꯨ ꯃꯩꯅ ꯀꯔꯣꯝꯗ ꯊꯣꯡꯒꯅꯤ, ꯙꯨꯞꯅ ꯃꯩꯈꯨꯅ ꯀꯔꯣꯝꯗ ꯊꯝꯒꯅꯤ ꯍꯥꯏꯕꯗꯣ ꯈꯪꯕꯒꯤ ꯃꯊꯧ ꯇꯥꯏꯗꯅ ꯃꯌꯥꯝ, ꯅꯠꯇ꯭ꯔꯥ? ꯑꯗꯨꯗꯒꯤꯗꯤ ꯃꯩꯁꯤꯅ ꯑꯩꯈꯣꯏ ꯌꯦꯠ, ꯑꯣꯏꯗ ꯀꯠꯇꯣꯏꯅꯤꯀꯣ, ꯑꯣꯏꯗ꯫ ꯑꯗꯨꯗꯒꯤ ꯃꯩꯈꯨꯁꯤꯅ ꯌꯦꯠꯇꯀꯣ꯫ ꯀꯔꯤ ꯃꯔꯝꯒꯤꯅꯣ ꯍꯥꯏꯕꯗ, ꯑꯩꯈꯣꯏꯅ ꯏꯁꯣꯔꯁꯦ ꯂꯩ ꯍꯥꯏꯅ ꯎꯕꯃꯛ ꯐꯪꯗ꯭ꯔꯕꯁꯨ ꯏꯁꯣꯔꯁꯦ ꯂꯩ ꯍꯥꯏꯅ ꯑꯩꯈꯣꯏꯅ ꯌꯦꯡꯉꯒ ꯈꯨꯔꯨꯝꯖꯔꯤꯕꯅꯦꯕꯀꯣ꯫ ꯑꯗꯨ ꯈꯨꯔꯨꯝꯖꯔꯤꯕꯗꯣ ꯃꯣꯏꯅ ꯑꯃꯨꯛ ꯑꯩꯈꯣꯏꯗ ꯑꯣꯟꯁꯤꯜꯂꯛꯑꯒ ꯑꯩꯈꯣꯏꯗ ꯃꯣꯏꯅ ꯕꯣꯔ ꯄꯤꯗꯣꯏꯅꯦꯕꯀꯣ꯫ ꯑꯗꯨ ꯃꯣꯏꯅ ꯑꯩꯈꯣꯏꯗ ꯑꯣꯟꯁꯤꯜꯂꯛꯄ ꯃꯇꯝꯗ ꯃꯩꯗꯨꯅ ꯃꯣꯏꯗ ꯌꯦꯠꯇ ꯑꯣꯏꯅ ꯎꯒꯅꯦꯕꯀꯣ꯫ ꯌꯦꯠꯇꯣ ꯃꯣꯏꯅ ꯑꯍꯥꯟꯕ ꯎꯗꯣꯏꯅꯦꯕꯀꯣ꯫ ꯑꯗꯨꯗꯨꯅ ꯑꯩꯈꯣꯏꯅ ꯃꯣꯏꯗ ꯑꯣꯟꯁꯤꯜꯂꯅꯤ, ꯃꯣꯏꯅ ꯑꯩꯈꯣꯏꯗ ꯑꯣꯟꯁꯤꯜꯂꯅꯤ꯫ ꯑꯗꯨꯅ ꯃꯣꯏꯅ, ꯑꯩꯈꯣꯏꯅ ꯑꯣꯏꯗ ꯀꯠꯄꯁꯦ ꯃꯩꯁꯦ ꯑꯍꯥꯟꯕꯅꯤꯅꯀꯣ꯫ ꯑꯗꯣ ꯃꯣꯏꯅ, ꯍꯥꯏꯕꯗꯤ ꯃꯣꯏꯅ ꯌꯦꯠꯇ ꯐꯪꯖꯩꯌꯦꯕꯀꯣ꯫ ꯑꯗꯨꯗꯨꯅ ꯑꯩꯈꯣꯏꯅ ꯑꯣꯏꯗ ꯀꯠꯄꯅꯤ꯫ ꯑꯩꯈꯣꯏꯅ ꯃꯌꯥꯝ ꯚꯟꯗ꯭ꯔꯥ ꯆꯥꯕ ꯃꯤ ꯇꯤꯜꯂꯛꯄ ꯃꯇꯝꯗ ꯗꯤꯁꯥꯕꯨ ꯑꯣꯏꯔꯣ ꯀꯔꯤꯕꯨ ꯑꯣꯏꯔꯣꯀꯣ, ꯑꯩꯈꯣꯏꯅ ꯈꯨꯖꯥꯏꯁꯦ ꯍꯦꯛꯇ ꯊꯝꯕ, ꯏꯁꯤꯡ ꯀꯩꯀꯥꯁꯦ ꯍꯦꯛꯇ ꯃꯐꯝ ꯆꯥꯗꯅ ꯊꯝꯕ ꯌꯥꯄꯣꯠꯇꯦꯕꯀꯣ꯫ ꯑꯩꯈꯣꯏꯅ ꯏꯁꯤꯡꯁꯦ ꯃꯤꯒꯤ ꯌꯦꯠꯇ ꯍꯥꯞꯆꯜꯂꯨꯔꯗꯤ ꯅꯪꯁꯦ ꯑꯉꯥꯎꯕꯅꯤ ꯍꯥꯏꯔꯛꯀꯅꯤ꯫ ꯑꯗꯣ ꯏꯃꯨꯡꯗꯕꯨ ꯑꯣꯏ ꯀꯩꯕꯨ ꯑꯣꯏꯔꯣ ꯃꯤ ꯇꯤꯜꯂꯛꯄ ꯃꯇꯝꯗ ꯑꯩꯈꯣꯏꯅ ꯏꯁꯤꯡ ꯄꯤꯕ ꯃꯇꯝꯗ, ꯏꯁꯤꯡ ꯊꯝꯕ ꯃꯇꯝꯗ ꯌꯦꯠꯇ ꯊꯝꯃꯨꯔꯗꯤ ꯅꯪꯁꯦ ꯑꯉꯥꯎꯕꯅꯤ, ꯀꯩꯝ ꯈꯪꯕꯤ ꯇꯥꯛꯄꯤꯗꯕ ꯃꯥꯜꯂꯛꯀꯅꯦꯕꯀꯣ꯫ ꯑꯩꯈꯣꯏꯅ ꯏꯁꯤꯡꯁꯦ ꯑꯣꯏꯗ ꯊꯝꯗꯣꯏꯅꯦꯕꯀꯣ꯫ ꯀꯩꯒꯤꯅꯣ ꯍꯥꯏꯗꯤ ꯑꯣꯏꯗ ꯏꯁꯤꯡ ꯂꯧꯔꯒ ꯌꯦꯠꯇꯣ ꯍꯥꯝꯃꯒ ꯑꯗꯨꯒ ꯆꯥꯛ ꯆꯥꯗꯣꯏꯅꯦ꯫ ꯁꯤꯃꯁꯨ ꯃꯌꯥꯝ ꯍꯥꯏꯕꯤꯔꯝꯃꯦꯕꯀꯣ꯫ ꯑꯗꯣ ꯃꯌꯥꯝ, ꯑꯩꯁꯨ ꯌꯥꯝꯅ ꯈꯪ ꯍꯩꯅ ꯍꯥꯏꯖꯕ ꯅꯠꯇꯦ꯫ ꯑꯩꯈꯣꯏꯒꯤ ꯑꯍꯜ ꯂꯃꯟꯅ ꯇꯥꯛꯄꯤꯔꯝꯕ ꯈꯖꯤꯛ ꯈꯔꯗꯣ ꯃꯌꯥꯝꯗꯁꯨ ꯃꯇꯦꯡ ꯑꯣꯏꯅꯕ ꯍꯥꯏꯅ, ꯈꯪꯖꯅꯕ ꯍꯥꯏꯅ ꯃꯌꯥꯝ ꯑꯩꯅ ꯍꯥꯏꯖꯔꯛꯄꯅꯤ꯫ ꯑꯗꯣ ꯃꯌꯥꯝ, ꯉꯁꯤ ꯑꯩꯗꯤ ꯃꯥꯂꯦꯝ ꯂꯩꯁꯥꯒ ꯅꯝꯖꯔꯦꯀꯣ꯫ ꯀꯩꯒꯤꯅꯣ ꯍꯥꯏꯗꯤ ꯑꯗꯨꯅꯤ ꯃꯌꯥꯝ, ꯑꯩꯈꯣꯏꯅ ꯌꯨꯝꯂꯥꯏꯗ ꯀꯔꯤ ꯀꯠꯄ ꯌꯥꯏ ꯌꯥꯗꯦ ꯍꯥꯏꯕꯒꯤ ꯃꯇꯥꯡꯗꯁꯨ ꯃꯌꯥꯝ ꯈꯖꯤꯛ ꯍꯥꯏꯖꯔꯝꯒꯦ꯫ ꯑꯩꯈꯣꯏ ꯌꯨꯝꯂꯥꯏꯗ ꯀꯠꯄ ꯌꯥꯗꯕ ꯍꯩ ꯂꯩ ꯈꯔꯒꯤ ꯃꯃꯤꯡ ꯍꯥꯏꯔꯒꯗꯤꯀꯣ, ꯑꯩꯈꯣꯏꯒꯤ ꯊꯝꯕꯧ, ꯊꯝꯕꯥꯜ, ꯊꯝꯆꯦꯠ, ꯊꯥꯡꯖꯤꯡ ꯑꯁꯤꯒꯨꯝꯕꯁꯦ ꯃꯌꯥꯝ ꯂꯥꯏꯅꯤꯡꯊꯧꯗ ꯑꯩꯈꯣꯏ ꯌꯨꯝꯂꯥꯏꯗ ꯀꯠꯄ ꯐꯠꯇꯦꯅ ꯍꯥꯏꯕꯤꯔꯝꯃꯦ꯫ ꯑꯗꯨꯗꯒꯤꯗꯤ ꯑꯩꯈꯣꯏꯒꯤ ꯑꯉꯥꯡꯕ ꯂꯩꯁꯤꯁꯨ ꯑꯩꯈꯣꯏꯒꯤ ꯌꯨꯝꯂꯥꯏꯗ ꯀꯠꯄ ꯐꯠꯇꯦꯀꯣ ꯃꯌꯥꯝ꯫ ꯑꯗꯨꯗꯒꯤꯗꯤ ꯑꯩꯈꯣꯏꯒꯤ ꯌꯨꯝꯂꯥꯏꯗ ꯀꯠꯄ ꯍꯩꯔꯨꯛ ꯀꯔꯤ ꯀꯔꯥꯁꯦ ꯃꯤ ꯑꯇꯣꯞꯄꯗ ꯄꯤꯖꯕ ꯆꯥꯟꯅꯗꯕ ꯐꯠꯇꯦ, ꯑꯩꯈꯣꯏ ꯏꯃꯨꯡ ꯃꯅꯨꯡꯗ ꯆꯥꯟꯅꯒꯗꯕꯅꯤ ꯍꯥꯏꯅ ꯍꯥꯏꯕꯤꯔꯝꯃꯤ꯫ ꯑꯁꯤꯅꯤ ꯃꯌꯥꯝ, ꯑꯩꯒꯤ ꯃꯆꯥꯁꯤꯁꯨ ꯌꯦꯠꯄ ꯍꯧꯔꯦ꯫ ꯑꯗꯣ ꯃꯌꯥꯝ, ꯑꯩ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯩꯒꯤ ꯚꯤꯗꯤꯑꯣꯁꯦ ꯃꯌꯥꯝꯗꯁꯨ ꯀꯥꯟꯅꯕ ꯑꯣꯏꯔꯒꯗꯤ, ꯈꯖꯤꯛ ꯀꯥꯟꯅꯕ ꯑꯣꯏꯔꯒꯗꯤ ꯃꯌꯥꯝꯅ ꯂꯥꯏꯛ ꯑꯦꯟ ꯀꯃꯦꯟ, ꯁꯕꯁꯀ꯭ꯔꯥꯏꯕ ꯇꯧꯕꯤꯔꯝꯃꯨ꯫ ꯑꯇꯩꯁꯨ ꯀꯥꯟꯅ ꯀꯥꯟꯅꯔꯕ ꯚꯤꯗꯤꯑꯣ ꯃꯌꯥꯝ ꯄꯨꯔꯒ ꯂꯥꯛꯆꯒꯦ ꯃꯌꯥꯝꯒꯤꯗꯃꯛꯇ꯫ ꯑꯗꯣ ꯑꯩꯒꯤ ꯏꯆꯥꯁꯤꯅ ꯃꯔꯝ ꯑꯣꯏꯗꯨꯅ ꯑꯩꯒꯤ ꯚꯤꯗꯤꯑꯣꯁꯦ ꯂꯣꯏꯁꯤꯟꯖꯔꯒꯦ꯫ ꯑꯗꯣ ꯑꯇꯩꯁꯨ ꯃꯌꯥꯝ ꯍꯥꯏꯅꯤꯡꯉꯦ, ꯑꯗꯣ ꯌꯥꯔꯔꯣꯏꯕꯀꯣ꯫ ꯑꯗꯣ ꯃꯌꯥꯝ ꯃꯇꯥꯡꯁꯤꯗ ꯂꯣꯏꯁꯤꯟꯖꯔꯒꯦ꯫